Chen, nabuk thana ba chasalo. Ta chau dum chasalo, masai dum ngang ne. Hoine, noi chu ที่ chasalo. มันทงบะงาทงบะดีๆเฮาเย่ ꯍꯥꯎꯇ꯭ꯔꯗꯤ ꯀꯩꯅꯣ ꯑꯩꯅ ꯊꯣꯡꯕ ꯍꯥꯏꯔꯦꯗꯅ ꯌꯥꯝ ꯂꯩꯀꯣ Ish. ꯃꯣꯏ ꯇꯥꯃꯣ ꯀꯩꯗꯧꯔꯒꯦ ꯍꯧꯖꯤꯛꯐꯥꯎ ꯂꯣꯏꯁꯤꯟꯕꯤꯔꯝꯗ꯭ꯔꯤꯁꯤꯕꯣ Hey, loira pone. Furi lama kokli sala yara pone. Aise ngak tum tharo mana. ꯑꯁ ꯈꯤꯇ ꯊꯨꯅ ꯂꯣꯏꯁꯤꯟꯕꯤꯌꯣ ꯊꯕꯛ ꯌꯥꯝ ꯌꯥꯝꯃꯦ ꯆꯠꯇꯣꯏꯁꯦ Hoi. Adu wam da khana sini nangbo. ꯀꯩ ꯋꯥꯅꯣ ꯇꯥꯃꯣ Aikoina nawdo. ꯇꯥꯃꯣ ꯌꯥꯔꯦ ꯋꯥ ꯃꯈꯥ ꯇꯥꯔꯛꯑꯅꯨ ꯇꯥꯃꯣ ꯂꯩꯒꯦꯒ ꯂꯩꯍꯧꯔꯣ ꯁꯣꯗꯣ ꯄꯤꯔꯛꯑꯣ ꯑꯩ ꯇꯧꯔ ꯆꯠꯈ꯭ꯔꯒꯦ Nang sidibo wam da ningthi jana tanaba hek yadi he. ꯁꯣꯗꯣ ꯄꯤꯔꯛꯑꯣ Se ai la. Nang hoi do magaye machine biji. ꯍꯧꯖꯤꯛꯀꯥꯟꯗꯤ ꯆꯥꯛꯀꯧꯕꯒꯤ ꯕꯥꯇꯣꯟꯁꯦ ꯄꯤꯗꯅ ꯆꯥꯛꯀꯧꯕꯒꯁꯦ ꯍꯦꯛꯇ ꯂꯥꯛꯅꯔ ꯃꯥꯅꯤꯅꯦ ꯑꯩ ꯌꯨꯝꯁꯤꯗ ꯄꯨꯟꯁꯤꯒꯤ ꯑꯣꯏꯅ ꯑꯃꯨꯛ ꯍꯟꯅ ꯈꯣꯡꯗꯥꯔꯛꯂꯔꯣꯏ Lau, समझ लो Ibai Ibai Ichan. Ichan. Noi, ana ekti yaut ko. Nang jum sida kari ni chula la tribo. Nang ta chobu. Punsigi waro ge khala ba Ichan. Ta chau Ichan, ining ge changa silo. Na sidina, Ichal ga iga chakpuna samina deni. Kayam di kuira. Ichal ga chak samina kidaba. Lao. Changa se. ta chau te ai di ai te ai uninge te ai hana mu to na hanbi ai gino ta chau no tumina le riba ta chau te ai di habane khumu ta chau te ai di habane te ai Chen, chang on. Nang te ai do. Yum sida hanjal kidaba kuir. kai maramgi Nana mina mabu tathi ta woina tawbudi. Nang te ai do. Yum sida hanjal kidaba kuir. ta chau adudi hosi te ai kai de lermani hayo ta chau te ai kai de lermani Chen, ai shu khangti. ta chau di hosi phawba hongamdrina ngasi phawba te ai thirudi natra si natra ta chau gi thamoi do aduk kanba aduk minung silai tabako aina thigani ai gi te ai aina thigani e tamo chatse Chen.
ꯀꯨꯏꯔꯦ ꯄꯥꯎ ꯐꯥꯎꯅꯈꯤꯗ꯭ꯔꯤꯁꯦ ꯃꯥꯒꯤ ꯐꯣꯟ ꯅꯝꯕꯔꯗꯁꯨ ꯁꯤꯟꯈ꯭ꯔ ꯃꯥꯜꯂꯦ ꯆꯠꯈꯤꯗ꯭ꯔꯦ ꯑꯗꯣ ꯑꯩꯈꯣꯏꯒꯤꯁꯨ ꯀꯩꯗꯧꯁꯤꯒꯦ ꯀꯗꯥꯏꯗ ꯀꯅꯥꯒꯤꯗ ꯂꯩꯔꯝꯅꯤ ꯍꯥꯏꯕꯁꯨ ꯈꯪꯗꯦ ꯀꯃꯥꯏꯅ ꯊꯤꯅꯤ ꯇꯧꯔꯤꯁꯤꯗꯤ ꯁꯨꯃꯥꯏꯅ ꯇꯧꯔꯁꯤꯁꯦ ꯃꯥꯒꯤ ꯈꯪꯅ ꯆꯥꯟꯅꯕꯗ ꯑꯩ ꯍꯪꯕ ꯌꯥꯕ ꯍꯪꯉꯛꯑꯒꯦ ꯑꯗꯨꯒ ꯄꯨꯂꯤꯁꯇꯁꯨ ꯄꯥꯎ ꯑꯃ ꯄꯤꯅꯕ ꯇꯧꯔꯁꯤ ꯍꯣꯏ ꯄꯥꯎꯆꯦꯗꯨꯁꯨ ꯍꯥꯞꯄꯁꯤ ꯍꯣꯏ ꯑꯗꯨꯅ ꯐꯔꯅꯤ ꯇꯥꯃꯣ ꯀꯩ ꯍꯥꯏꯒꯦ ꯀꯩꯁꯨ ꯅꯠꯇꯦ ꯇꯌꯥꯏꯗꯣ ꯐꯪꯅꯕ ꯊꯤꯕꯤꯌꯨꯀꯣ ꯀꯩꯗꯧꯕꯩ ꯊꯤꯗꯣꯏꯕ ꯍꯥ ꯀꯩꯗꯧꯕꯩ ꯊꯤꯗꯣꯏꯅꯣꯕ ꯃꯁꯥꯅ ꯆꯠꯆꯈꯤꯕ ꯅꯠꯇ꯭ꯔꯣ ꯑꯩꯅ ꯂꯩꯕ ꯌꯥꯔꯣꯏ ꯀꯥꯏꯅꯒ ꯇꯥꯟꯊꯣꯛꯈꯤꯕꯗꯤ ꯅꯠꯇꯦꯗꯅ ꯆꯠꯄꯁꯨ ꯃꯁꯥꯅ ꯆꯠꯆꯈ꯭ꯔꯒ ꯑꯃꯨꯛ ꯑꯩꯈꯣꯏꯅ ꯑꯃꯨꯛ ꯄꯩꯁꯥ ꯇꯤꯡꯒꯩ ꯊꯤ ꯇꯥꯔꯦꯅꯦ ꯊꯥꯕꯂꯩ ꯅꯪꯕꯨ ꯈꯖꯤꯛꯇꯪꯗꯤ ꯈꯜꯂꯨ ꯀꯩꯗꯧꯕꯒꯦ ꯀꯅꯥꯁꯨ ꯅꯠꯇꯦ ꯃꯥꯁꯦ ꯑꯩ ꯍꯦꯛ ꯄꯣꯛꯃꯤꯟꯅꯕ ꯑꯩꯒꯤ ꯏꯅꯥꯎꯄꯥꯅꯤ ꯀꯔꯤ ꯍꯧꯖꯤꯛꯀꯤꯗꯣ ꯀꯔꯤꯌꯦꯕ ꯇꯥꯃꯣ ꯊꯥꯕꯂꯩ ꯀꯥꯏꯅ ꯍꯥꯏꯅꯦ ꯍꯥ ꯇꯥꯃꯣꯅ ꯉꯍꯥꯟꯒꯩ ꯃꯃꯥꯡꯗ ꯃꯃꯥꯅ ꯀꯧꯔꯒ ꯉꯁꯤꯅ ꯃꯤꯡꯒ ꯀꯧꯔꯛꯏꯁꯤ ꯇꯥꯃꯣꯒꯤꯁꯤ ꯑꯩ ꯅꯨꯡꯁꯤꯔꯛꯇ꯭ꯔꯦ ꯍꯥꯏꯔꯣ ꯐꯩ ꯑꯗꯨꯗꯤ ꯅꯪꯁꯨ ꯇꯥꯃꯣ ꯁꯥꯟꯇ ꯑꯩꯁꯨꯅꯦ ꯅꯆꯥꯅꯨꯄꯥꯒꯤ ꯃꯅꯥꯛꯇ ꯂꯩꯖꯈ꯭ꯔꯒꯦ ꯀꯔꯤꯅꯣꯃꯤ ꯅꯪꯅ ꯍꯥꯏꯁꯤꯕꯣ ꯑꯩꯅ ꯉꯥꯡꯉꯤꯁꯤꯒ ꯅꯪꯅ ꯈꯜꯂꯤꯁꯤꯒ ꯏꯆꯥꯅꯨꯄꯥ ꯑꯃꯈꯛ ꯌꯥꯎꯖꯕꯗꯨꯁꯨ ꯅꯣꯏ ꯃꯌꯥꯝꯅ ꯃꯄꯥꯟ ꯂꯝꯗ ꯂꯣꯏꯅ ꯊꯝꯖꯟꯕꯤꯈ꯭ꯔꯦ ꯑꯗꯨꯒ ꯌꯨꯝꯁꯤꯗꯅ ꯑꯩꯕꯨ ꯅꯣꯏ ꯅꯆꯤꯟꯅꯥꯎ ꯆꯪꯗꯅ ꯑꯩꯕꯨ ꯑꯣꯠꯄꯤꯔꯦ ꯅꯨꯡꯉꯥꯏꯕꯗ ꯂꯣꯏꯔꯝꯃꯅꯤ ꯅꯣꯏꯗꯤ ꯃꯅꯥꯎꯄꯥ ꯊꯤꯖꯤ ꯀꯥꯏꯅ ꯑꯩꯅꯦ ꯅꯪꯒ ꯑꯣꯟꯖꯟꯅꯕ ꯉꯝꯄꯣꯟꯇꯦ ꯈꯪꯂꯕ꯭ꯔꯥ ꯑꯩ ꯑꯣꯏ ꯊꯤꯖꯔꯨꯔꯒꯦ ꯊꯤꯌꯨ ꯐꯪꯁꯨ ꯐꯪꯉꯣꯏꯗꯕ ꯅꯅꯥꯎꯄꯥꯗꯣ ꯊꯤꯌꯨ ꯍꯤꯡꯂꯤꯕ꯭ꯔꯥ ꯁꯤꯈ꯭ꯔꯕꯁꯨ ꯈꯪꯗꯕꯗꯨꯕꯨ ꯀꯩꯀꯥꯟꯗꯕꯗ ꯄꯩꯁꯥ ꯇꯤꯡꯅꯕ ꯑꯔꯦꯝꯕꯗ ꯃꯇꯝ ꯃꯥꯡꯅꯕꯅꯦ ꯀꯩꯅꯣ ꯅꯣꯏ ꯍꯥꯏꯗꯨꯕꯣ ꯑꯩꯈꯣꯏ ꯁꯤꯕꯨ ꯃꯌꯥꯝꯃꯥꯡꯗ ꯌꯣꯜꯂꯒꯦ ꯍꯥꯏꯔꯣ ꯀꯩꯗꯧꯕꯩ ꯄꯨꯂꯤꯁ ꯇꯥꯛꯇꯣꯔꯤꯅꯣꯕ ꯅꯠꯇꯦ ꯀꯩꯗꯧꯕꯩ ꯄꯥꯎꯆꯦꯗ ꯍꯥꯞꯇꯣꯔꯤꯅꯣꯕ ꯃꯁꯥꯅꯁꯨ ꯆꯠꯆꯈ꯭ꯔꯒ ꯍꯧꯖꯤꯛꯅ ꯑꯃꯨꯛ ꯃꯌꯥꯝꯃꯥꯡꯁꯤꯗ ꯑꯩꯈꯣꯏꯅ ꯌꯦꯡꯁꯤꯟꯕꯤꯗꯕ ꯇꯥꯍꯟꯗꯣꯏꯅꯦꯕ ꯑꯁꯨꯛ ꯀꯨꯏꯕ ꯃꯇꯝꯁꯦ ꯑꯩꯈꯣꯏꯅꯗ ꯅꯠꯇ꯭ꯔꯣ ꯌꯦꯡꯉꯒ ꯂꯥꯛꯏꯁꯦ ꯀꯅꯥꯒꯤ ꯆꯥꯕ ꯊꯛꯄ ꯄꯨꯝꯅꯃꯛ ꯑꯩꯈꯣꯏꯅ ꯌꯦꯡꯁꯤꯜꯂꯒ ꯂꯥꯛꯏꯕ ꯅꯠꯇ꯭ꯔꯣ ꯏꯅꯝꯃ ꯄꯥꯎꯆꯦꯗ ꯍꯥꯞꯄꯒꯗꯤ ꯈꯔ ꯂꯥꯏꯅ ꯍꯦꯟꯅ ꯊꯣꯛꯀꯅꯤꯅ ꯃꯅꯝꯗꯣ 이씨, 만나면 까이나가. 야래거, 아이디 야래 하이스니거, 하빠 숭야 핵 야래. 이bungo 징카에, 낭 수누빠니, 나 성누마나바가 아마따 레이자드로 낭보. 너희 매양 카라 꼭 홍나라가 티바 야바두부. 너희 나 바이가 이가디네, 숙상 핵 상드레. ꯑꯩꯁꯨ ꯃꯔꯨꯞꯁꯤꯡꯗꯗꯤ ꯊꯤꯅꯕ ꯍꯥꯏꯗꯅ ꯍꯥꯏꯈ꯭ꯔꯕꯅꯤ ꯃꯣꯏꯁꯨ ꯀꯟꯅꯗꯤ ꯍꯣꯠꯅꯔꯤ ꯑꯗꯨꯒꯅꯦ ꯃꯤꯉꯣꯟꯗ ꯍꯥꯏꯕ ꯀꯥꯟꯗꯅꯦ ꯃꯥꯅ ꯌꯨꯝꯗ ꯍꯟꯖꯤꯜꯂꯛꯇ꯭ꯔꯤꯁꯦ ꯃꯀꯣꯛꯇꯣ ꯆꯥꯛꯄꯩꯅꯦꯅ ꯈꯔ ꯍꯥꯏꯌꯣ ꯅꯠꯇ꯭ꯔꯗꯤꯅꯦ ꯀꯩꯔꯣꯏ ꯂꯩꯀꯥꯏꯁꯤꯡꯅꯅꯦ ꯌꯥꯝꯅ ꯍꯟꯊꯅ ꯂꯧꯈꯤꯅꯤ ꯅꯣꯏꯅꯅꯦ ꯀꯩꯝꯇ ꯌꯦꯡꯁꯤꯟꯕꯤꯗꯕ ꯇꯥꯗꯣꯏꯅꯤ ꯅꯣꯏ ꯆꯣꯞꯇꯅꯕꯅꯤꯀꯣ ꯑꯩꯅ ꯍꯥꯏꯕꯤꯔꯤꯁꯦ ꯐꯔꯦ ꯑꯩ ꯆꯪꯉꯒꯦ ꯉꯔꯥꯡ ꯗꯔꯃꯥ ꯌꯦꯡꯕꯒꯤꯅꯦ ꯋꯥꯕꯅ ꯂꯣꯏꯔꯦ ꯍꯛꯆꯥꯡꯁꯦ ꯏꯆꯟ ꯋꯥꯁꯤ ꯃꯇꯥꯡꯕꯨꯗꯤ ꯆꯥꯗ꯭ꯔꯦ ꯑꯗꯨ ꯍꯟꯗꯛꯇꯤ ꯅꯤꯉꯣꯜ ꯆꯥꯛꯀꯧꯕ ꯂꯥꯛꯀꯗꯕꯅꯤꯀꯣ ꯏꯆꯟꯒꯤ ꯀꯔꯤ ꯂꯩꯔꯝꯃꯨꯒꯦ ꯅꯪꯒꯤ ꯑꯄꯥꯝꯕꯗ ꯍꯥꯏꯌꯨꯅꯦ ꯏꯆꯟꯒꯤꯗꯃꯛꯇ ꯅꯕꯨꯡꯅ ꯈꯨꯗꯣꯜ ꯆꯥꯎꯅ ꯇꯝꯗꯣꯏꯅꯦ ꯍꯟꯗꯛꯇꯤ ꯇꯥꯆꯧ ꯑꯩ ꯆꯥꯛꯀꯧꯕ ꯂꯥꯛꯄ ꯉꯝꯂꯣꯏ ꯌꯨꯝꯁꯤꯗ ꯏꯅꯝꯃ ꯂꯩꯔꯤ ꯃꯈꯩ ꯑꯩ ꯌꯨꯝꯁꯤꯗ ꯆꯥꯛꯀꯧꯕ ꯂꯥꯛꯄ ꯁꯨꯡꯉꯝ ꯉꯝꯃꯣꯏ ꯑꯗꯨꯒ ꯑꯩ ꯇꯥꯆꯧꯗꯒꯤ ꯈꯨꯗꯣꯜ ꯑꯃꯠꯇ ꯄꯥꯝꯗꯦ ꯇꯥꯆꯧ ꯑꯩꯒꯤꯗꯃꯛꯇ ꯈꯨꯗꯣꯜ ꯑꯃ ꯇꯝꯒꯦ ꯍꯥꯏꯔꯕꯗꯤ ꯇꯌꯥꯏꯗꯣ ꯌꯨꯝꯁꯤꯗ ꯍꯥꯟꯅ ꯍꯜꯍꯜꯂꯀꯣ ꯏꯕꯥꯏ ꯑꯩꯁꯨ ꯑꯃꯨꯛ ꯆꯠꯂꯨꯈꯤꯒꯦ तामो ꯆꯥꯛ ꯆꯥꯊꯣꯛꯑꯁꯦ ꯉꯁꯤꯗꯤ ꯆꯥꯔꯔꯣꯏꯒꯦ
ꯇꯥꯃꯣ ꯏꯁꯥ ꯅꯨꯡꯉꯥꯏꯇꯕ꯭ꯔꯣ ꯀꯩꯗꯧꯔꯒꯦ ꯑꯩꯒꯤ ꯍꯛꯆꯥꯡꯗꯤ ꯀꯔꯤꯁꯨ ꯇꯧꯗꯦ ꯑꯗꯨꯕꯨ ꯑꯩꯒꯤ ꯋꯥꯈꯜꯗꯤ ꯌꯥꯝꯅ ꯋꯥꯏ ꯑꯩ ꯋꯥ ꯑꯃ ꯍꯥꯏꯒꯦ ꯑꯩꯒꯤ ꯏꯃꯥꯅ ꯑꯩꯈꯣꯏ ꯏꯆꯤꯟ ꯏꯅꯥꯎ ꯑꯍꯨꯝꯁꯦ ꯌꯥꯝꯅ ꯋꯥꯅ ꯌꯣꯛꯂꯛꯈꯤꯕꯅꯤ ꯄꯥꯕꯨꯡꯁꯨ ꯉꯟꯅ ꯑꯗꯨꯝ ꯂꯩꯈꯤꯗ꯭ꯔꯦ ꯏꯃꯥꯅ ꯀꯩꯊꯦꯜꯗ ꯃꯅꯥ ꯃꯁꯤꯡ ꯈꯔ ꯌꯣꯟ ꯃꯤꯒꯤ ꯂꯧ ꯈꯔ ꯀꯨꯝ ꯑꯩꯈꯣꯏ ꯏꯆꯤꯟ ꯏꯅꯥꯎ ꯑꯍꯨꯝꯁꯦ ꯌꯥꯝꯅ ꯋꯥꯅ ꯌꯣꯛꯂꯛꯈꯤꯕꯅꯤ 이마수 ngân dum lay khidri yeng hojikti aigi ne haibe nang isanu bhanatna kana leiri nawdo yumsida leiri kana yam famdes kaijaram do miyam na ma ngangna bi hairabasu managi aran bathaba amata tawrubu sunati ai akoina nawi khanna yamna wa ma bu hinam khidra kana duda kari chara ke hinam gani tamo ai wa mata Lala, chong. Thabale, tabro mama. o tare tare haima Chia maga mekheng abu thoro, mayeng to thokse. as adum oktrasu yarabadubu akhoina nawbu mapalamda lairubasu nate pitomne sunate a ho budi putorage pore se Tharo, me tharo. oktos Kalute. kanto Taraba, ngasidagidi na. Nanawse, yumsida nungsi sana leradamne. Hey, aduga nangi hanagi mo tawdo. Adudi yaroy ko. tamo thaine wado hawdopiranu aisi inawse nusirini kaino aigi hek pominaba inaw nupani khanjaribani kuina unaragdrabadina ngasi ubada thawaiga se yam nungaite as kamningi de yam ngasi di ai Nanaw, sango. Irusa mai thajaru ko. Mama, Tasa. angangi phadisa ponjo pisu chalo. Adudi ai nga leirugi ge. Jingthai, chen. Aduga ekoi punna samina duini ko. Hoi, Tacha. Phare leiramo. Ai nga leirugi ge ko. Te changasi. lao ai phadi sapon ga pirage lao Tamo changasi. manam sidia lao changas lao
ꯃꯃꯥ ꯏꯟꯖꯥꯡꯗꯣ ꯄꯨꯊꯣꯔꯛꯑꯣꯅꯦ ꯍꯣ ꯄꯣꯔꯦ ꯄꯣꯔꯦ ꯁꯦ ꯇꯥꯃꯣ ꯁꯦ ꯆꯥꯊꯣꯛꯑꯣ ꯑꯣꯛꯇ꯭ꯔꯤꯒꯩ ꯍꯥꯏꯔꯛꯎꯀꯣ ꯌꯥꯝ ꯂꯩꯔꯤꯀꯣ ꯅꯕꯨꯛꯀ ꯊꯟꯅꯕ ꯆꯥꯎ ꯆꯥꯁꯜꯂꯣ ꯆꯤꯡꯈꯩ ꯏꯆꯟ ꯅꯣꯏꯁꯨ ꯆꯥꯁꯜꯂꯣ ꯅꯅꯥꯎ ꯀꯩꯗꯧꯔꯒꯦ ꯏꯅꯥꯎꯁꯦ ꯉꯥ ꯊꯣꯡꯕ ꯑꯍꯥꯎꯕ ꯆꯥꯗꯕ ꯀꯨꯏꯔꯝꯃꯅꯤꯌꯦ ꯑꯗꯨꯒꯤ ꯁꯨꯝ ꯃꯕꯨꯡ ꯅꯨꯡꯁꯤꯗꯅ ꯇꯧꯔꯤ ꯑꯣꯏꯔꯝꯒꯅꯤꯌꯦ ꯆꯥꯁꯜꯂꯣ ꯆꯥꯛ ꯏꯟꯖꯥꯡꯗꯣ ꯑꯝꯇ ꯂꯦꯝꯍꯟꯒꯅꯨꯀꯣ ꯆꯥꯁꯜꯂꯣ ꯅꯣꯏꯁꯨ ꯆꯥꯁꯜꯂꯣ ꯂꯣꯏ ꯆꯥꯁꯜꯂꯨꯀꯣ ꯑꯃꯠꯇ ꯂꯦꯝꯍꯟꯒꯅꯨꯀꯣ ꯆꯥꯔꯣ 이나오기담막 이때만나 하우나 동비리네 짜슬러 시망아이드나 ꯑꯗꯨꯒꯅꯦ ꯑꯩꯅ ꯅꯉꯣꯟꯗ ꯇꯧꯔꯤꯕꯁꯤꯡꯁꯦ ꯅꯣꯏ ꯇꯥꯃꯣꯗꯒ ꯅꯪꯅ ꯍꯦꯛ ꯍꯥꯏꯗꯣꯛꯑꯕ ꯌꯦꯡꯉꯣ ꯅꯪꯒꯤ ꯅꯄꯨꯟꯁꯤꯗꯣ ꯀꯌꯥꯝ ꯑꯋꯥꯕ ꯄꯤꯔꯛꯀꯦ ꯍꯥꯏꯕꯗꯣ ꯅꯪ ꯈꯛꯇꯪꯗ ꯅꯠꯇꯅꯅꯦ ꯅꯪꯅ ꯅꯨꯡꯁꯤꯖꯔꯤꯕ ꯈꯨꯗꯤꯡꯃꯛ ꯑꯩꯅ ꯀꯩꯗꯧꯔꯛꯀꯦ ꯌꯦꯡꯉꯣ ꯅꯆꯟ ꯅꯨꯄꯤꯒꯤꯁꯨ ꯈꯔ ꯈꯜꯂꯨꯗ ꯑꯩꯒꯤ ꯏꯄꯥꯝꯂꯣꯝꯗꯅꯦ ꯏꯕꯨꯡ ꯏꯄꯥ ꯌꯥꯝꯅ ꯂꯩꯒ꯭ꯔꯖꯥꯅꯤꯀꯣ ꯐꯣꯟ ꯑꯃꯇꯪ ꯇꯧꯕꯗꯅꯦ ꯄꯥꯏꯔꯛꯀꯗꯕ ꯉꯥꯛꯇꯅꯤ ꯈꯜꯂꯨ ꯅꯪ ꯃꯨꯟꯅ ꯈꯜꯂꯨ ꯆꯣ ꯀꯣꯟꯗꯣ ꯐꯦꯡꯗꯣꯛꯑꯣ ꯁꯦꯡꯅ ꯐꯦꯡꯉꯣ ꯑꯗꯨꯒꯅꯦ ꯐꯦꯡꯕ ꯂꯣꯏꯔꯒ ꯇꯩꯊꯣꯛꯇꯅ ꯊꯝꯃꯝꯕ ꯌꯥꯔꯣꯏꯀꯣ ꯆꯣ ꯅꯨꯡꯉꯥꯏꯅꯤꯗꯅ ꯌꯨꯝꯁꯤꯗ ꯑꯃꯨꯛ ꯍꯜꯂꯛꯅꯤꯅ ꯍꯜꯂꯛꯑꯕꯅꯤꯅ ꯑꯩꯅ ꯀꯩꯗꯧꯕ ꯉꯝꯒꯦꯗꯣ ꯌꯦꯡꯍꯟꯕ ꯇꯥꯔꯦꯗꯅ ꯐꯅꯕꯨ ꯐꯔꯦ ꯍꯟꯗꯛꯇꯤ ꯐ꯭ꯔꯤꯗ ꯃꯤꯅꯥꯏ ꯑꯃꯨꯛ ꯐꯪꯉꯤ ꯇꯦꯔꯩꯗꯨꯕꯨ ꯁꯤꯗ ꯑꯣꯏꯅ ꯊꯝꯂꯁꯤꯔꯅꯦ ꯐꯠꯇ ꯅꯨꯡꯗꯒ ꯊꯣꯛꯑꯗꯤ 이놈만아 나티다 오이나 다른 거들은 ꯀꯩꯗꯧꯔꯒꯦ ꯅꯪꯕꯨ 따모 ꯇꯦꯔꯩꯗꯣ ꯁꯤꯗ ꯑꯣꯏꯅ ꯊꯝꯂꯁꯤꯔ ꯀꯩꯃꯨꯛ ꯇꯧꯔꯦ ꯍꯥꯏꯒꯦ ꯆꯦꯅ ꯑꯃꯨꯛ ꯑꯣꯠꯄꯤꯔꯦ ꯍꯥꯏꯕ꯭ꯔꯣ ꯀꯩꯝꯇꯗꯤ ꯇꯧꯗ꯭ꯔꯤ ꯍꯥꯏꯌꯦ ꯇꯥꯆꯧꯅꯗꯤ ꯑꯗꯣ ꯑꯩꯗꯤ ꯌꯥꯝ ꯄꯥꯈꯠꯂꯦ ꯀꯩꯒꯤꯅꯣ ꯈꯪꯗꯦ ꯑꯩꯉꯣꯟꯗ ꯆꯤꯡꯅꯕ ꯑꯃ ꯑꯗꯨꯝ ꯂꯩꯔꯦ ꯇꯥꯃꯣ ꯁꯦ ꯅꯣꯡꯃ ꯆꯠꯁꯤ ꯅꯣꯡꯃ ꯅꯠꯇꯦ ꯍꯌꯦꯡꯂ ꯍꯪꯆꯤꯠꯂ ꯍꯦꯛꯇ ꯆꯠꯁꯤ ꯑꯗꯨꯒ ꯏꯕꯥꯏꯍꯣꯏꯒ ꯋꯥꯔꯤ ꯁꯥꯟꯅꯔꯁꯤ ꯏꯕꯥꯏ ꯑꯅꯤꯒꯤ ꯋꯥ ꯇꯥꯗꯅ ꯑꯩꯈꯣꯏꯅ ꯍꯦꯛꯇ ꯂꯦꯞꯁꯟꯕꯁꯨ ꯌꯥꯝ ꯅꯠꯇꯦ ꯍꯣꯏ ꯇꯥꯃꯣ ꯇꯦꯌꯥꯏ 이바이 ꯏꯆꯟ ꯆꯤꯡꯈꯩ ꯂꯥꯛꯑꯣ ꯆꯪꯉꯣ ꯂꯥꯛꯑꯣ ꯁꯤ ꯐꯝꯃꯣ ꯆꯤꯡꯈꯩ ꯁꯤꯗ ꯐꯝꯃꯣ ꯏꯕꯥꯏ ꯑꯩꯈꯣꯏꯅ ꯂꯥꯛꯆꯔꯤꯁꯦ ꯏꯕꯥꯏ ꯌꯥꯏꯃꯁꯦ ꯃꯇꯝ ꯈꯔꯗꯤ ꯑꯩꯈꯣꯏꯒꯤꯗ ꯂꯩꯔꯨꯁꯦ ꯍꯥꯏꯅ ꯍꯥꯏꯒꯦ ꯇꯧꯕ ꯇꯦꯌꯥꯏ ꯑꯩꯈꯣꯏꯗ ꯆꯠꯁꯦ ꯑꯩꯈꯣꯏꯗ ꯃꯇꯝ ꯈꯔ ꯂꯩꯔꯨꯁꯦꯕ 이젠 ꯍꯩꯃꯥ 이짠 ꯅꯣꯏ ꯂꯥꯛꯏꯔꯣ ꯆꯤꯡꯈꯩ ꯅꯪꯁꯨ ꯌꯥꯎꯔꯤꯅ ꯑꯥꯎ ꯏꯆꯦ ꯌꯥꯎꯔꯛꯏꯌꯦ ꯅꯣꯏ ꯇꯌꯥꯏꯗꯤ ꯅꯣꯏꯔꯣꯝꯗꯕꯨ ꯂꯩꯅꯤꯡꯉꯝꯗꯧ ꯃꯥꯟꯗꯦꯗ ꯑꯩꯈꯣꯏ ꯁꯤꯗꯅꯦ ꯑꯩꯅ ꯃꯍꯥꯔꯥꯅꯤꯗꯧꯅ ꯊꯝꯃꯕꯅꯦ ꯏꯆꯦ ꯑꯃꯒꯤ ꯋꯥ ꯅꯠꯇꯦꯗ ꯁꯨꯝ ꯃꯣꯅꯤꯀꯥꯁꯦ ꯍꯟꯗꯛꯇꯤ ꯋꯥꯈꯜ ꯈꯔ ꯅꯨꯡꯉꯥꯏꯇꯕ ꯊꯣꯛꯈ꯭ꯔꯤꯕ ꯊꯧꯗꯣꯛꯁꯤꯡꯁꯤꯅ ꯃꯔꯝ ꯑꯣꯏꯔꯒ ꯑꯗꯒꯤꯗꯤ ꯀꯨꯏꯅꯁꯨ ꯎꯅꯔꯛꯇ꯭ꯔꯕꯅꯤꯅ ꯏꯕꯥꯏ ꯌꯥꯏꯃꯒ ꯃꯇꯝ ꯈꯔ ꯂꯩꯃꯤꯟꯅꯅꯤꯡꯕ ꯃꯥꯜꯂꯤ ꯑꯗꯨꯒꯤ ꯏꯆꯦꯒ ꯏꯕꯥꯏꯒꯗꯁꯨ ꯋꯥꯁꯦ ꯇꯥꯟꯅꯒꯦꯗꯅ ꯂꯥꯛꯆꯕꯅꯤ 이스 아도기부 깸다 칸젤루누다 ꯍꯧꯖꯤꯛꯇꯤ ꯌꯥꯝ ꯅꯨꯡꯁꯤꯅꯔꯖꯥꯅꯤꯀꯣ ꯅꯠꯇ꯭ꯔꯥꯅꯦ ꯇꯥꯃꯣ 마니 한덕티네 얌 누시 자는 레미너자네 이셴 너희 때에 티버 팡이 슈슈네 너희 이제는 떠오르긴 아이기 오이네디 그슈 가이데 너희들 레이바 하이로 아이 코이들 레이바 하이로 싹 마네
ꯅꯅꯥꯎ ꯅꯪꯗꯤ ꯀꯔꯤ ꯈꯜꯂꯤꯕ ꯅꯪꯅ ꯂꯩꯅꯤꯡꯕ ꯃꯐꯝ ꯑꯃꯗ ꯍꯦꯛꯇ ꯂꯩꯕꯗ ꯀꯩꯁꯨ ꯀꯥꯏꯗꯦ ꯇꯥꯆꯧ ꯍꯥꯏꯌꯨꯅꯦ ꯍꯥꯏꯌꯨꯅꯦ ꯁꯤ ꯁꯨꯝ ꯂꯩꯔꯒꯗ ꯑꯩ ꯑꯗꯨꯅꯦ ꯑꯩꯅ ꯍꯥꯏꯗ꯭ꯔꯣ ꯁꯤꯗꯅ ꯍꯦꯟꯅ ꯅꯨꯡꯉꯥꯏꯅꯤꯕ ꯃꯥꯅ ꯂꯩꯕꯗ ꯐꯔꯦ ꯐꯔꯦ ꯅꯣꯏ ꯈꯟꯅꯍꯧꯔꯣ ꯑꯩ ꯊꯕꯛ ꯑꯝꯇ ꯆꯠꯂꯨꯈꯤꯒꯦ ꯃꯇꯝꯁꯨ ꯌꯥꯝ ꯊꯦꯡꯉꯝꯃꯅꯤ ꯅꯣꯏꯅ ꯉꯥꯏꯍꯥꯛ ꯂꯩꯍꯧꯀꯣ ꯆꯥꯛ ꯏꯁꯤꯡꯒ ꯆꯥꯔꯒ ꯒ꯭ꯌꯥꯟ ꯇꯥꯅꯍꯜꯂꯣꯀꯣ ꯍꯣꯏ ꯚꯥꯏ ꯅꯅꯥꯎ ꯅꯪ ꯏꯆꯜꯍꯣꯏꯗ ꯂꯩꯒꯦꯁꯨ ꯂꯩꯔꯣ ꯁꯤꯗ ꯂꯩꯒꯦꯁꯨ ꯂꯩꯔꯣ ꯅꯪꯒꯤ ꯑꯄꯥꯝꯕ ꯇꯧꯔꯣꯀꯣ ꯑꯩꯈꯣꯏꯒꯤ ꯑꯣꯏꯅꯗꯤ ꯆꯞ ꯃꯥꯟꯅꯩ ꯐꯔꯦ ꯐꯔꯦ ꯑꯩ ꯆꯠꯂꯨꯈꯤꯒꯦꯀꯣ ꯏꯆꯦ ꯑꯩꯈꯣꯏꯁꯨ ꯊꯕꯛ ꯑꯃ ꯆꯠꯀꯗꯕ ꯂꯩꯍꯧꯔꯤ ꯍꯣꯏ ꯍꯣꯏ ꯁꯤꯗ ꯀꯨꯏꯅ ꯑꯩꯈꯣꯏꯁꯨ ꯉꯁꯤꯗꯤ ꯂꯩꯕ ꯌꯥꯔꯔꯣꯏ ꯑꯗꯨꯅ ꯊꯣꯛꯅꯕ ꯇꯧꯔꯒꯦ ꯍꯣꯏ ꯍꯣꯏ ꯇꯦꯍꯥꯏ ꯑꯩ ꯆꯠꯂꯒꯦꯀꯣ ꯕꯦꯃꯥ ꯆꯣ ꯊꯦꯡꯉꯅꯤꯌꯦ ꯅꯣꯏ ꯇꯌꯥꯏꯁꯨ ꯃꯁꯥ ꯉꯝꯗꯕꯅꯦ ꯁꯦꯡꯅ ꯐꯦꯡꯉꯨꯀꯣ ꯂꯥꯏꯒꯤ ꯀꯣꯜꯂꯤꯛꯅꯤꯀꯣ ꯍꯩꯃꯥ ꯅꯪ ꯇꯥꯃꯣ ꯂꯥꯛꯑ ꯃꯥꯅꯦ ꯆꯠꯊꯣꯛꯑꯁꯦ ꯅꯪꯅ ꯈꯨꯗꯣ ꯑꯝꯇ ꯄꯤꯔꯛꯑꯣꯁꯦ ꯁꯦ ꯆꯠꯊꯣꯛꯑꯁꯦ ꯆꯣ ꯅꯪ ꯀꯥꯗ ꯂꯩꯆꯣꯀꯣ ꯊꯣꯛꯂꯛꯄ ꯌꯥꯔꯣꯏꯀꯣ ꯆꯠꯂꯣ ꯃꯃꯥ ꯍꯩꯃꯥ ꯇꯥꯃꯣ ꯀꯩꯗꯧꯔꯒꯦ ꯉꯟꯅ ꯍꯟꯕꯤꯔꯛꯑꯗꯤ ꯉꯁꯤꯗꯤ ꯖꯦꯝꯗꯣ ꯂꯥꯛꯑꯝꯃꯦ ꯑꯗꯨꯒ ꯆꯦ ꯆꯥꯡꯗꯣ ꯂꯣꯏꯅ ꯄꯨꯈ꯭ꯔꯦ ꯑꯗꯩꯗꯤ ꯉꯟꯅ ꯆꯠꯄ ꯌꯥꯔꯅꯦꯅ ꯑꯗꯨꯝ ꯍꯜꯂꯛꯑꯕꯅꯤ ꯅꯪꯗꯤ ꯀꯔꯤꯅꯣ ꯐꯤꯔꯣꯒ ꯂꯣꯏ ꯆꯣꯠꯂꯤꯁꯤꯅ ꯇꯥꯃꯣ ꯀꯣꯟ ꯐꯦꯡꯕꯗ ꯆꯣꯡꯈ꯭ꯔꯤꯅꯦ ꯑꯗꯣ ꯐꯤꯁꯤꯕꯨꯗꯤ ꯁꯨꯔꯒ ꯐꯧꯗꯣꯛꯑꯒ ꯑꯗꯨꯝ ꯀꯪꯈꯤꯅꯤꯌꯦ ꯑꯗꯣ ꯐꯤꯔꯣꯟꯁꯤꯡꯁꯦ ꯑꯃꯟꯕ ꯉꯥꯛꯇꯅꯦ ꯑꯩꯅ ꯁꯦꯠꯂꯤꯁꯤꯡꯁꯦ ꯑꯍꯟꯕ ꯈꯔ ꯂꯩꯕꯤꯌꯣꯕ ꯍꯦꯔꯥ ꯑꯗꯨꯏꯕꯨ ꯐꯤꯗ ꯅꯠꯇꯦ ꯑꯗꯨꯏ ꯋꯥꯗꯤ ꯁꯅꯥ ꯑꯗꯨꯝ ꯁꯥꯗꯣꯛꯁꯤ ꯂꯥꯎꯅꯦ ꯑꯗꯣ ꯅꯪ ꯑꯗꯨ ꯂꯣꯏꯁꯤꯜꯂꯣ ꯑꯗꯨꯒꯅꯦ ꯆꯠꯂꯁꯦꯕ ꯅꯅꯥꯎ ꯑꯩꯈꯣꯏ ꯌꯨꯝꯅꯦ ꯆꯠꯂꯁꯦꯕꯀꯣ ꯅꯅꯥꯎꯒꯤꯁꯨꯅꯦ ꯀꯔꯤꯅꯣ ꯈꯔ ꯂꯩꯕꯤꯔꯛꯁꯦꯕ ꯑꯁ ꯇꯥꯃꯣ ꯃꯥꯗꯤ ꯃꯁꯥ ꯉꯝꯗꯦ ꯍꯥꯏꯕꯅꯤ ꯍꯩ ꯃꯥꯕꯨ ꯀꯌꯥꯝ ꯀꯟꯅ ꯉꯝꯗꯕꯅꯣꯅꯦ ꯑꯃꯨꯛꯇꯕꯨ ꯌꯦꯡꯈꯤꯒꯦꯅꯦ ꯇꯥꯃꯣ ꯅꯅꯥꯎꯗꯤ ꯇꯨꯝꯈ꯭ꯔꯕꯅꯦ ꯑꯩꯅ ꯉꯁꯥꯏ ꯍꯤꯗꯥꯛꯀ ꯂꯣꯏꯅ ꯄꯤꯖꯔꯒ ꯄꯣꯊꯥꯍꯜꯂꯤꯕꯅꯦ ꯍꯧꯗꯣꯛꯄꯤꯔꯨꯅꯨꯕ ꯍꯣꯔꯦꯟ ꯑꯩꯈꯣꯏꯅ ꯍꯜꯂꯛꯄꯗ ꯃꯥꯒꯤꯁꯨ ꯌꯥꯎꯅ ꯑꯗꯨꯝ ꯂꯩꯕꯤꯔꯒ ꯂꯥꯛꯑꯁꯤ ꯑꯣ ꯐꯔꯦ ꯑꯗꯨꯗꯤꯅꯦ ꯅꯪꯁꯨ ꯀꯣꯜ ꯂꯤꯛ ꯐꯦꯡꯕꯁꯤ ꯂꯣꯏꯁꯤꯜꯂꯣ ꯑꯩꯁꯨ ꯃꯥꯏ ꯃꯤꯠ ꯇꯥꯊꯣꯛꯂꯨꯈꯤꯒꯦ ꯑꯗꯨꯒ ꯆꯠꯂꯁꯤꯀꯣ ꯍꯣꯏ ꯇꯥꯃꯣ ꯅꯨꯄꯤ ꯅꯣꯏ ꯍꯧꯅꯕꯤ ꯕꯖꯥꯔ ꯆꯠꯂꯒꯁꯤꯅꯦ ꯀꯨꯏꯈꯤꯕꯁꯤꯅ ꯅꯅꯥꯎ ꯂꯥꯛꯑꯣ ꯅꯪꯒꯤ ꯐꯤꯔꯣꯜ ꯈꯔ ꯂꯩꯔ ꯂꯥꯛꯑꯣ ꯁꯦ ꯁꯤ ꯅꯪꯒꯤꯅꯤꯁꯦ ꯑꯩꯗꯤ ꯀꯥꯎꯏꯗꯅ ꯏꯟꯖꯥꯡ ꯂꯩꯔꯛꯀꯦ ꯇꯧꯔꯒ ꯅꯪꯅꯦ ꯁꯤꯒꯤ ꯃꯃꯥꯡꯒꯤ ꯗꯨꯀꯥꯟꯗꯣ ꯑꯗꯨꯒꯤ ꯌꯦꯟ ꯌꯣꯟꯐꯝꯗꯨꯗꯒꯤꯅꯦ ꯌꯦꯟ ꯀꯤꯂꯣ 1.5 ꯂꯧꯔꯨꯁꯨꯁꯦ ꯁꯦ ꯑꯗꯨꯒꯅꯦ ꯌꯥꯝ ꯊꯨ ꯂꯥꯛꯎꯀꯣ ꯆꯠꯂꯣ ꯑꯗꯨꯒ ꯌꯥꯝ ꯊꯨ ꯂꯥꯛꯎꯀꯣ ꯅꯅꯥꯎ ꯀꯩꯗꯧꯔꯦ ꯅꯅꯥꯎ ꯀꯩꯗꯧꯔꯒꯦ ꯇꯌꯥꯏꯗꯣ ꯄꯟꯊꯔꯛꯄꯗꯒꯤ ꯍꯣꯁꯄꯤꯇꯥꯜꯗ ꯄꯨꯈꯠꯂꯦ ꯄꯥꯈꯠꯈꯤꯅꯨ ꯗꯣꯛꯇꯔꯅ ꯀꯩꯁꯨ ꯇꯧꯔꯣꯏ ꯍꯥꯏꯕꯗꯒꯤ ꯌꯨꯝꯗꯗꯤ ꯄꯨꯊꯔꯛꯑꯕ ꯃꯥꯜꯂꯦ ꯆꯥꯕ ꯊꯛꯄ ꯌꯥꯝ ꯋꯥꯠꯄꯒꯤ ꯑꯣꯏꯔ ꯃꯥꯜꯂꯦ ꯂꯣꯏꯁꯤꯜꯂꯣ ꯆꯠꯅꯕ ꯇꯧꯔꯁꯤ ꯑꯗꯨꯗꯤ ꯆꯠꯁꯤ ꯇꯥꯃꯣ ꯇꯦꯍꯥꯏ ꯄꯥꯎꯗꯨ ꯇꯥꯕꯗ ꯑꯩꯗꯤ ꯀꯌꯥꯝ ꯄꯥꯈꯠꯂꯨꯔꯦ ꯇꯦꯍꯥꯏ ꯍꯧꯖꯤꯛꯇꯤ ꯀꯩꯝꯇ ꯇꯧꯗ꯭ꯔꯕꯣ ꯀꯩꯀꯩ ꯅꯨꯡꯉꯥꯏꯇꯕ ꯂꯩꯒꯦ ꯇꯦꯍꯥꯏꯒꯤ ꯅꯨꯡꯉꯥꯏꯇꯕ ꯈꯨꯗꯤꯡꯃꯛ ꯑꯩꯉꯣꯟꯗ ꯍꯥꯏꯌꯨꯀꯣ ꯅꯨꯡꯉꯥꯏꯇꯕ ꯈꯨꯗꯤꯡꯃꯛ ꯑꯃꯠꯇ ꯂꯧꯁꯤꯟꯕ ꯌꯥꯗꯦꯀꯣ ꯇꯦꯍꯥꯏ ꯀꯩꯁꯨ ꯇꯧꯗ꯭ꯔꯦ ꯏꯆꯟ ꯏꯕꯥꯏ ꯀꯩꯁꯨ ꯊꯣꯏꯅꯁꯨ ꯈꯟꯖꯤꯜꯂꯨꯔꯅꯨꯗ ꯗꯣꯛꯇꯔꯅꯁꯨ ꯀꯩꯁꯨ ꯇꯧꯔꯣꯏ ꯍꯥꯏꯍꯧꯔꯤꯗꯨꯗꯤ ꯃꯇꯝ ꯈꯔꯗꯤ ꯆꯥꯕ ꯊꯛꯄꯁꯦ ꯍꯤꯗꯥꯛ ꯂꯥꯡꯊꯛ ꯐꯖꯅ ꯆꯥꯡ ꯅꯥꯏꯅ ꯆꯥꯁꯤ ꯆꯥꯕ ꯊꯛꯄꯁꯨ ꯃꯇꯝ ꯅꯥꯏꯅ ꯁꯨꯝ ꯆꯥꯔꯒꯗꯤ ꯐꯖꯔꯛꯁꯅꯤꯗ ꯏꯕꯥꯏ
ꯏꯆꯟ ꯅꯪ ꯍꯟꯗꯛ ꯆꯥꯛꯀꯧꯕ ꯂꯥꯛꯑꯣꯏꯗ꯭ꯔꯣ ꯇꯦ ꯑꯩ ꯁꯣꯏꯗꯅ ꯂꯥꯛꯀꯅꯤꯌꯦ ꯇꯥꯆꯧꯒ ꯏꯅꯝꯃꯒꯅꯁꯨ ꯑꯩꯕꯨ ꯂꯥꯛꯑꯣ ꯍꯥꯏꯌꯦ ꯇꯥꯆꯧꯗꯣ ꯅꯍꯥꯟ ꯑꯩꯈꯣꯏꯗ ꯂꯥꯛꯑꯒ ꯍꯥꯏꯕꯁꯨ ꯂꯥꯛꯑꯝꯃꯦ ꯑꯩ ꯍꯟꯗꯛꯇꯤ ꯁꯣꯏꯗꯅ ꯂꯥꯛꯀꯅꯤꯌꯦ ꯇꯦ ꯅꯪꯒꯤ ꯀꯔꯤ ꯂꯩꯕꯤꯔꯝꯃꯨꯒꯦ ꯑꯗꯨꯗꯤ ꯀꯩꯝꯇ ꯂꯩꯕꯤꯗ꯭ꯔꯁꯨ ꯌꯥꯅꯤꯌꯦ ꯑꯩꯒꯤꯗꯤ ꯅꯤꯡꯕ ꯈꯨꯗꯤꯡꯃꯛ ꯊꯨꯡꯂꯦ ꯅꯪꯒꯤ ꯑꯄꯥꯝꯕ ꯑꯃꯗꯤ ꯍꯥꯏꯗꯅ ꯅꯪꯒꯤ ꯇꯌꯥꯏ ꯂꯩꯒꯦ ꯑꯗꯨꯕꯨꯔꯣ ꯆꯥꯛꯀꯧꯕ ꯊꯥ ꯐꯥꯗ꯭ꯔꯤꯗꯅ ꯑꯗꯨ ꯅꯪꯅꯕ ꯇꯌꯥꯏ ꯅꯥꯕ ꯐꯔꯣ ꯑꯗꯨꯒꯅꯦ ꯇꯌꯥꯏꯅ ꯊꯣꯡꯕ ꯉꯥ ꯊꯣꯡꯕꯗꯣ ꯑꯗꯨ ꯆꯥꯅꯩ ꯆꯥꯛꯀꯧꯕ ꯅꯨꯃꯤꯠꯇ ꯊꯣꯡꯕꯤꯌꯨꯀꯣ ꯑꯗꯨꯗꯒꯤ ꯑꯍꯦꯟꯕ ꯑꯩ ꯀꯩꯝꯇ ꯄꯥꯝꯗ꯭ꯔꯤ ꯅꯪ ꯇꯌꯥꯏ ꯁꯣꯏꯗꯅ ꯊꯣꯡꯒꯦ ꯇꯌꯥꯏ ꯀꯞꯀꯅꯨꯁꯦ ꯇꯣꯛꯑꯣꯕ ꯁꯤ ꯀꯞꯀꯅꯨ ꯍꯥꯏꯔꯒ ꯇꯌꯥꯏ ꯊꯨꯅ ꯐꯔꯣꯀꯣ ꯐꯔꯒꯦ ꯁꯦ ꯏꯁꯤꯡꯁꯦ ꯅꯣꯏ ꯇꯌꯥꯒꯤ ꯒꯨꯂꯤꯗꯣ ꯑꯁꯤꯗ ꯂꯩꯕꯅꯦ ꯅꯪ ꯈꯔ ꯄꯤꯖꯊꯣꯛꯑꯝꯃꯨꯀꯣ ꯍꯣꯏ ꯅꯃ ꯑꯗꯣ ꯑꯩ ꯏꯃꯨꯡꯒꯤ ꯊꯕꯛ ꯈꯔ ꯂꯣꯏꯁꯜꯂꯨꯈꯤꯒꯦ ꯅꯣꯏ ꯑꯅꯤ ꯂꯩꯃꯤꯟꯅꯔꯝꯃꯨꯀꯣ ꯂꯩꯍꯧꯔꯣ ꯁꯦ ꯇꯌꯥꯏ ꯒꯨꯂꯤ ꯆꯥꯁꯤꯟꯁꯤ ꯁꯦ ꯏꯁꯤꯡꯁꯨ ꯊꯛꯆꯜꯂꯨ Ibai, Ibai ay masi mapalam da puraga layang mana fagadang umal. ꯍꯣꯏꯅꯦ ꯑꯗꯨꯕꯨ ꯗꯣꯛꯇꯔꯅꯗꯤ ꯀꯩꯁꯨ ꯅꯨꯡꯁꯥ ꯊꯤꯅꯤꯡꯉꯥꯏ ꯑꯣꯏꯗꯦꯅ ꯍꯥꯏꯔꯤꯕ ꯑꯩꯅꯁꯨ ꯏꯃꯥꯟꯅꯕ ꯗꯣꯛꯇꯔ ꯑꯃ ꯇꯥꯟꯅꯔꯒ ꯌꯦꯡꯍꯜꯂꯕꯅꯤ ꯑꯗꯨ ꯀꯩꯁꯨ ꯇꯧꯔꯣꯏꯅ ꯍꯥꯏꯅꯩ Monica nasu mapalam da puraga layang na haidana engon da tatana hairaga le. Ningol sa ko busi nang naba kharthuna pana ba haidana ai sui bai da hairabani. ꯆꯤꯡꯊꯩ ꯀꯩꯁꯨ ꯊꯣꯏꯅ ꯄꯥꯈꯠꯂꯨꯅꯨꯗ ꯍꯤꯗꯥꯛꯁꯨ ꯆꯥꯔꯤꯁꯤꯗꯤ ꯑꯗꯒꯤ ꯑꯩꯈꯣꯏ ꯃꯌꯥꯝꯅꯁꯨ ꯁꯦꯟꯅꯔꯤꯁꯤꯗꯤ ꯆꯥꯛꯀꯧꯕ ꯁꯣꯏꯗꯅ ꯅꯪꯅꯕ ꯍꯧꯒꯠꯆꯁꯅꯤꯁꯦ Hoi ise. Ise hoina phani habado adum tawrase adudi. ꯍꯣꯏ ꯑꯗꯣ ꯅꯪꯁꯨ ꯆꯥꯛꯀꯧꯕ ꯂꯥꯛꯎꯀꯣ ꯍꯟꯗꯛꯇꯤ Thilmudi thinjarakani yaubudi nuaitreda. Sanabisu hekna tabanina. ꯑꯦ ꯂꯥꯛꯀꯗꯕꯅꯤ ꯂꯥꯛꯇꯕ ꯌꯥꯔꯣꯏꯀꯣ ꯃꯤ ꯂꯣꯏ ꯍꯧꯖꯤꯛꯇꯤ ꯂꯥꯛꯅꯔꯕꯅꯤ ꯃꯥꯏ ꯅꯨꯄꯥꯁꯤꯡꯁꯨ Nupani na sum ꯑꯇꯩꯕꯨ ꯀꯩꯅꯣ ꯅꯥꯀꯟꯗ ꯄꯥꯔꯇꯤ ꯑꯃ ꯀꯣꯛ ꯁꯤꯟꯗꯣꯛꯑꯒ ꯂꯣꯏꯔꯦ ꯀꯩꯅꯣ ꯑꯣ ꯑꯗꯨꯒꯅꯦ iPhone 16 ꯂ 17 ꯔ ꯑꯃ ꯀꯣꯛ ꯄꯤꯕꯤꯔꯁꯤꯀꯣ ꯃꯣꯏ ꯇꯥꯃꯣꯁꯤꯗꯤꯕ ꯃꯁꯤꯗꯤꯕ ꯆꯤꯡꯈꯩ ꯃꯃꯥꯡꯗꯅꯦꯕꯣ iPhone ꯇꯧꯔꯛꯀꯅꯤ ꯆꯠꯂꯒ ꯔꯥꯏꯁ ꯀꯨꯀꯔ ꯄꯤꯔꯛꯇꯅꯅꯦ 이보 소로가 깎아야되네 아이디 까이고 뭐였니 이보 Taingo, krom lay kerja anu nih. Taingo, nang se tiang nari kudinggi kairong dra kairom di atom tawar lay ram neba. ꯄꯥꯝꯃꯦ Nang punsi wari je ithola ka phong adi as mi mayam je noi da laktoi je sungchan hek chalaro. Ai dum nang gi punsi wari je iraga phangako paisa khara duna nang gya na da mating bangnu phadori ba khangti. ꯅꯪꯁꯤꯗꯤ Nang taram khiroi ne wari nungai bam lei jani nga muk singjamai tu thingna ba nokcha na nga ma thingna da nang khangi bra as kaurabo ama nang na wai ga sila leri kanda ga ina nang na tawu numita thingna gi ba ngang du ni ꯅꯤꯡꯁꯤꯡꯉꯦ ꯅꯤꯡꯁꯤꯡꯉꯦ ho ado ngang do ai gi bulai je phanadi kuire ba mo yum da budi ai je satri ba ko ado mana hause gonda kari kore khangbra iba he na kore mi nang ba ai ga koi na nupi do moi ma che or le mi ne mi
ꯑꯩꯒ ꯀꯣꯏꯅꯔꯛꯏꯁꯦ ꯐꯅ ꯀꯨꯏꯔꯕꯅꯦꯕ ꯃꯅꯥꯎꯄꯥ ꯑꯃ ꯂꯩꯌꯦꯗꯤ ꯈꯪꯕ ꯃꯁꯛꯁꯨ ꯈꯪꯗꯕ ꯑꯗꯨꯒ ꯅꯥꯎꯆꯥꯅꯤꯁꯨ ꯈꯪꯗꯕ ꯑꯗꯨꯒꯅꯦ ꯅꯣꯡꯃ ꯑꯩꯅ ꯅꯥꯎꯆꯥꯒꯤ ꯃꯆꯦ ꯑꯩꯈꯣꯏ ꯁꯥꯏꯗꯨꯅꯅꯦ ꯂꯧꯕ ꯂꯥꯛꯑꯣꯅ ꯍꯥꯏꯔꯛꯄ ꯅꯣꯡꯃ ꯑꯝꯇ ꯂꯧꯕ ꯂꯥꯛꯑꯣꯅ ꯆꯠꯂꯨꯕ ꯑꯩꯗꯣ ꯅꯨꯃꯤꯠꯇꯣ ꯒꯥꯔꯤꯁꯨ ꯂꯩꯇꯦꯕ ꯑꯗꯨꯒ ꯑꯩꯅ ꯅꯥꯎꯆꯥꯗ ꯑꯩꯈꯣꯏ ꯁꯥꯏ ꯑꯝꯇ ꯎꯅꯔꯨꯁꯦ ꯅꯪ ꯒꯥꯔꯤ ꯑꯝꯇ ꯄꯨꯔ ꯂꯥꯛꯑꯣꯅ ꯑꯩꯅ ꯃꯉꯣꯟꯗ ꯍꯥꯏꯔꯦ 마주 ꯂꯥꯛꯑꯦ ꯃꯃꯥꯟꯅꯕꯤꯒ ꯌꯥꯎꯔꯛꯑꯁꯨ 마주 ꯆꯥꯟꯁ ꯌꯦꯡꯖꯒꯦꯅ ꯈꯟꯖꯔꯤ ꯄꯣꯠꯅꯤ ꯑꯗꯒꯤ ꯑꯩꯈꯣꯏ ꯌꯧꯔꯛꯑꯦ ꯑꯗꯒꯤ ꯃꯣꯏ ꯒꯥꯔꯤꯗꯨ ꯑꯃꯨꯛ ꯑꯩꯅ ꯊꯧꯔꯦ ꯑꯗꯨꯒ ꯏꯕꯥꯅꯤꯁꯦ ꯆꯠꯂꯦ ꯑꯗꯨꯒ ꯃꯥꯗꯤ ꯃꯣꯏ ꯂꯩꯀꯥꯏ ꯌꯧꯁꯜꯂꯛꯄꯁꯤꯗ ꯃꯊꯥ ꯁꯥꯔꯕꯖꯥꯠꯅꯦ ꯑꯗꯨꯒꯤ ꯃꯥꯅ ꯑꯩꯉꯣꯟꯗ ꯃꯣꯏ ꯂꯩꯀꯥꯏ ꯌꯧꯔꯛꯑꯦꯁꯦ ꯑꯗꯨꯝ ꯍꯥꯏꯕ ꯑꯗꯩꯗꯤ ꯊꯦꯡꯅꯔꯦ ꯑꯩꯈꯣꯏ ꯁꯥꯏ ꯊꯣꯛꯂꯛꯑꯀꯥꯟꯗꯨꯗ ꯃꯥꯅ ꯑꯩꯈꯣꯏ ꯁꯥꯏꯗꯨꯗ ꯏꯆꯦꯅ ꯀꯧꯔꯛꯑꯦ ꯑꯗꯒꯤ ꯑꯩꯈꯣꯏ ꯑꯍꯨꯝꯁꯨ ꯂꯣꯏ ꯈꯪꯅꯔꯦ ꯑꯩꯈꯣꯏ ꯑꯍꯨꯝꯁꯦ ꯄꯨꯛꯂꯤ ꯄꯥꯏꯉꯩ ꯅꯣꯛꯅꯔꯦ ꯑꯃꯨꯛꯇ ꯑꯣꯏꯕ ꯂꯣꯏꯔꯖꯥꯠꯅꯤ ꯃꯥꯗꯤ ꯅꯨꯃꯤꯠꯇꯣ ꯃꯌꯨꯝꯗꯒꯤ ꯊꯣꯛꯂꯛꯑꯒ ꯃꯕꯥꯏ ꯂꯧꯕ ꯂꯥꯛꯄꯒ ꯆꯞ ꯃꯥꯟꯅꯈ꯭ꯔꯦꯗꯅ ꯅꯪꯒꯤ ꯐꯥꯒꯤꯁꯤꯡꯁꯦ ꯇꯥꯈꯤꯗꯕ ꯀꯨꯏꯔꯦ ꯊꯃꯣꯏꯁꯦ ꯍꯦꯟꯅ ꯅꯣꯛꯆꯈꯤꯗꯕ ꯀꯨꯏꯔꯦ ꯄꯥꯝꯃꯦ ꯅꯪ ꯇꯣꯏꯅ ꯂꯥꯛꯎꯒ ꯄꯥꯝꯃꯦ ꯂꯥꯛꯀꯅꯤ ꯑꯩ ꯇꯣꯏꯅ ꯂꯥꯛꯀꯅꯤ ꯍꯟꯗꯛ ꯆꯥꯛꯀꯧꯕꯗꯣ ꯑꯩꯁꯨ ꯌꯥꯎꯅ ꯏꯆꯟ ꯃꯣꯅꯤꯀꯥꯗꯣ ꯄꯨꯟꯅ ꯆꯥꯛꯀꯧꯃꯤꯟꯅꯗꯣꯏꯅꯦ ꯄꯥꯝꯃꯦ ꯋꯥ ꯑꯝꯇ ꯍꯥꯏꯒꯦ ꯍꯥꯏꯌꯣ ꯀꯩ ꯋꯥꯅꯣ ꯍꯩ ꯅꯅꯥꯎ ꯀꯩꯗꯧꯔꯒꯦ ꯅꯪꯕꯣ ꯅꯠꯇꯦ ꯅꯪꯕꯨ ꯀꯩ ꯑꯋꯥꯠ ꯑꯄꯥꯗꯣ ꯑꯩꯉꯣꯟꯗ ꯀꯧꯔꯛꯄ ꯌꯥꯗ꯭ꯔꯣ ꯅꯪꯕꯣ ꯀꯩꯁꯨ ꯇꯧꯗꯦ ꯏꯁꯤꯡ ꯊꯛꯀꯦ ꯍꯥꯏꯔꯣ ꯇꯥꯆꯧ ꯍꯥꯏꯌꯨꯅꯦ ꯑꯥꯗꯒꯤ ꯐꯤꯁꯦ ꯑꯁꯤꯃꯇ ꯂꯥꯛꯑꯝꯒꯦ ꯇꯧꯕꯅꯦ ꯍꯣꯏ ꯁꯦ ꯅꯪ ꯉꯥꯏꯍꯥꯛꯇꯪ ꯐꯖꯅ ꯐꯝꯃꯨꯀꯣ ꯁꯦ ꯐꯖꯅ ꯄꯣꯊꯥꯎꯀꯣ ꯑꯩ ꯑꯁꯤ ꯄꯨꯔꯛꯀꯦ ꯁꯦ ꯅꯪꯕꯨ ꯅꯁꯥꯗꯣ ꯏꯁꯣꯟ ꯁꯣꯟꯗꯩ ꯍꯤꯗꯥꯛ ꯒꯨꯂꯤ ꯆꯥꯔꯕꯣ ꯅꯪꯕꯣ ꯍꯤꯗꯥꯛꯁꯤꯗꯤ ꯂꯣꯏ ꯂꯣꯏꯔꯦꯅꯦ ꯁꯤꯗꯤ ꯅꯪꯕꯨ ꯁꯤ ꯂꯣꯏꯔꯗꯤ ꯅꯌꯥꯝꯕꯗ ꯍꯥꯏꯔꯛꯄ ꯌꯥꯗ꯭ꯔꯣ ꯅꯪꯕꯣ ꯑꯩ ꯍꯤꯗꯥꯛꯁꯤ ꯂꯧꯔꯨꯈꯤꯒꯦ ꯑꯁꯤ ꯆꯥꯕꯗꯒꯤꯅꯦ ꯅꯪ ꯅꯁꯥꯗꯣ ꯈꯔ ꯅꯨꯡꯉꯥꯏꯔꯤꯗꯣ ꯍꯤꯗꯥꯛꯁꯤ ꯋꯥꯠꯄ ꯌꯥꯕ ꯅꯠꯇꯦ ꯅꯪ ꯒ꯭ꯌꯥꯟ ꯇꯥ ꯉꯥꯛꯇꯪ ꯄꯣꯊꯥꯔꯝꯃꯨꯀꯣ ꯑꯩ ꯍꯤꯗꯥꯛꯁꯤ ꯂꯧꯔꯨꯈꯤꯒꯦ ꯁꯤꯒꯤ ꯍꯤꯗꯥꯛꯁꯤꯝꯇ ꯌꯥꯎꯕ ꯌꯦꯡꯕꯤꯌꯨ 아들이 비지 아스마들 함께 떠나네 다사 아들이 비지 아스마들 함께 떠나네 다사 아들이 비지 아스마들 함께 떠나네 다사 아들이 비지 아스마들 함께 떠나네 나나, 난 그리기 돈을 줄리노. 다사 비호흡은 다사. 에이, 난 이 닭도 파마시 들려오래. 에이,
ꯅꯪꯒꯤ ꯍꯤꯗꯥꯛꯇꯨ ꯂꯧꯔꯛꯈꯤꯒꯦ ꯅꯪ ꯍꯟꯇꯪꯗꯤ ꯊꯣꯡ ꯂꯣꯟꯁꯤꯜꯂꯅꯨꯀꯣ ꯐꯔꯦ ꯐꯔꯦ ꯅꯪ ꯒ꯭ꯌꯥꯟ ꯇꯥꯅ ꯂꯩꯔꯝꯃꯨꯀꯣ ꯑꯩ ꯍꯤꯗꯥꯛ ꯂꯧꯔꯛꯈꯤꯒꯦ ꯍꯣꯏ ꯁꯤ ꯆꯥꯁꯜꯂꯣ ꯒꯨꯂꯤꯁꯤ ꯆꯥꯅꯕ ꯅꯪ ꯆꯥꯛ ꯁꯔꯨꯛꯀ ꯌꯥꯎꯅ ꯆꯥꯊꯣꯛꯈ꯭ꯔꯦ ꯉꯁꯤꯗꯤ ꯍꯤꯟꯖꯥꯡ ꯍꯥꯎꯃꯟꯗꯅ ꯍꯣꯔꯦꯟ ꯅꯣꯏ ꯇꯥꯃꯣꯅ ꯍꯜꯂꯛꯑꯒ ꯍꯪꯉꯗꯤꯅꯦ ꯆꯥꯛ ꯆꯥꯔꯦ ꯍꯥꯏꯒꯗꯕ ꯆꯥꯁꯜꯂꯣ ꯁꯦ ꯕꯔꯕꯜ ꯊꯛꯆꯜꯂꯣ ꯒ꯭ꯂꯥꯁꯇꯣ ꯊꯛꯄ ꯂꯣꯏꯔꯒ ꯑꯩ ꯄꯨꯈ꯭ꯔꯒꯦ ꯁꯦꯅꯦ ꯀꯣꯀꯣꯛ ꯂꯧꯅꯦ ꯁꯨꯝ ꯇꯧ ꯂꯩꯗꯨ ꯀꯩꯒꯤꯅꯣꯕ ꯁꯠ ꯁꯠ ꯊꯛꯆꯜꯂꯣ ꯅꯣꯏ ꯇꯤꯌꯥꯏꯁꯦ ꯍꯟꯗꯛꯇꯤ ꯃꯁꯥꯁꯦ ꯈꯪꯁꯣꯟ ꯑꯃ ꯁꯣꯟꯁꯤꯜꯂꯛꯑꯦ ꯐꯅꯗꯤ ꯀꯜꯂꯝꯃꯕꯅꯤ ꯗꯣꯛꯇꯔꯅꯁꯨ ꯃꯥꯅ ꯁꯣꯟꯖꯜꯂꯛꯏ ꯃꯔꯝꯁꯦ ꯀꯔꯤꯅꯣ ꯍꯥꯏꯕ ꯈꯪꯕ ꯉꯝꯗ꯭ꯔꯦ ꯇꯥꯆꯣ ꯃꯄꯥꯟꯂꯣꯝꯗ ꯄꯨꯅꯕ ꯑꯝꯇ ꯇꯧꯁꯤꯕ ꯑꯩꯁꯨ ꯑꯗꯨꯅ ꯐꯔꯒꯗ꯭ꯔꯥ ꯈꯜꯂꯤ ꯅꯨꯃꯤꯠ ꯑꯐꯕ ꯑꯃ ꯌꯦꯡꯉꯒ ꯃꯄꯥꯟꯗ ꯆꯠꯅꯕ ꯇꯧꯁꯤ ꯑꯩ ꯇꯦꯌꯥꯏ ꯃꯅꯥꯛꯇ ꯑꯝꯇꯪ ꯆꯪꯉꯨꯈꯤꯒꯦꯀꯣ ꯇꯥꯆꯣ ꯉꯥꯏꯈꯣ ꯏꯆꯟ ꯉꯥꯏꯍꯥꯛꯇꯪ ꯐꯝꯈꯣ ꯇꯥꯆꯧꯅꯦ ꯀꯩꯅꯣꯝꯇ ꯄꯨꯊꯣꯔꯛꯀꯦ ꯏꯆꯟ ꯁꯦ ꯑꯩꯅꯅꯦ ꯅꯣꯏ ꯇꯤꯌꯥꯏ ꯈꯨꯗꯣꯜꯁꯦ ꯆꯦꯛꯁꯤꯟꯅ ꯊꯝꯕꯅꯤ ꯏꯆꯟ ꯏꯆꯟ ꯅꯪ ꯁꯤ ꯁꯦꯠꯂꯒꯅꯦ ꯅꯣꯏ ꯇꯤꯌꯥꯏꯒꯤ ꯃꯅꯥꯛꯇ ꯆꯪꯉꯨ ꯏꯆꯟ ꯏꯆꯟ ꯍꯥꯏꯗꯤ ꯍꯥꯏꯗꯤ ꯑꯗꯨꯕꯨ ꯅꯪꯒꯤ ꯇꯤꯌꯥꯏꯅ ꯐꯠꯇ ꯅꯨꯡꯗ ꯊꯣꯛꯈ꯭ꯔꯕꯗꯤ ꯑꯩꯕꯨ ꯄꯨꯟꯁꯤꯒꯤ ꯑꯣꯏꯅ ꯑꯩꯒꯤ ꯄꯣꯛꯄꯤꯔꯝꯕ ꯏꯃꯥꯅꯁꯨ ꯃꯄꯨ ꯃꯥꯅꯁꯨ ꯑꯩꯕꯨ ꯉꯥꯛꯄꯤꯕ ꯉꯝꯃꯔꯣꯏ ꯏꯆꯟ ꯅꯪ ꯁꯤ ꯁꯦꯠꯂꯒꯅꯦ ꯅꯪꯒꯤ ꯇꯤꯌꯥꯏꯒꯤ ꯃꯅꯥꯛꯇ ꯆꯪꯉꯨ ꯏꯆꯟ ꯇꯦꯌꯥꯏ ꯇꯦꯌꯥꯏꯅ ꯑꯩꯉꯣꯟꯗ ꯄꯤꯕꯤꯕ ꯈꯨꯗꯣꯜꯗꯨꯅꯤ ꯐꯖꯕ꯭ꯔꯥ ꯌꯥꯝꯅ ꯐꯖꯩ ꯌꯥꯝꯅ ꯐꯖꯩ ꯏꯆꯟ ꯐꯖꯕ꯭ꯔꯥ ꯇꯦꯌꯥꯏ ꯅꯪꯕꯨ ꯅꯥꯕ ꯐꯔꯣꯕ ꯑꯩꯕꯨ ꯆꯥꯛꯀꯧꯕꯒꯤ ꯆꯥꯛ ꯌꯦꯟꯖꯥꯡ ꯊꯣꯡꯉꯤ ꯍꯥꯏꯔꯝꯗꯥꯏꯅꯦ ꯍꯧꯖꯤꯛ ꯐꯥꯎꯕ ꯇꯦꯌꯥꯏꯅ ꯅꯥ ꯂꯩꯔꯤꯕ ꯀꯔꯤꯒꯤꯅꯣ ꯆꯥꯛꯀꯧꯕꯗꯤ ꯍꯌꯦꯡ ꯍꯪꯆꯤꯠꯇ ꯉꯥꯏꯔꯦ 이산 한다마 보시다니 이산이 많이 동안 봐 랭타 야이나 얌로이 다우라 이산이 랭타 야이나 대토방 얌로이 다우라 나사 아무나 기다봐 돌아서 이젠 믿기 비디 다사오나 탈도 배우고 나나 넌 그주 도로에 하이행해 마팔람
ꯂꯝꯗ ꯆꯠꯂꯒ ꯅꯪꯕꯨ ꯂꯥꯌꯦꯡꯒꯗꯧꯔꯤꯕꯅꯦ ꯍꯌꯦꯡꯃꯛ ꯂꯥꯌꯦꯡꯉꯒ ꯍꯌꯦꯡꯃꯛ ꯐꯔꯒ ꯍꯪꯆꯤꯠ ꯆꯥꯛꯀꯧꯕ ꯅꯪꯅꯕ ꯂꯥꯛꯇꯣꯏꯅꯤ ꯅꯅꯥꯎ ꯑꯩꯁꯨ ꯈꯪꯉꯤ ꯑꯩꯒꯤ ꯐꯤꯕꯝꯁꯦ ꯅꯅꯥꯎ ꯅꯠꯇꯦ ꯆꯠꯂꯔꯣꯏꯁꯤ ꯃꯄꯥꯟꯗ ꯂꯦꯝꯍꯧꯔꯤꯕ ꯄꯨꯟꯁꯤ ꯃꯇꯦꯛ ꯑꯁꯦ ꯑꯩ ꯏꯪꯅ ꯄꯣꯊꯥꯖꯔꯒ ꯅꯅꯥꯎ ꯅꯅꯥꯎ ꯃꯃꯥ ꯅꯅꯥꯎꯒꯤ 이싱ꯁꯦ ꯑꯩꯅ ꯊꯛꯇꯣꯛꯈ꯭ꯔꯦ ꯑꯃꯠꯇ ꯄꯨꯕꯤꯔꯣ ꯐꯤꯜꯇꯔꯗ 이싱ꯁꯨ ꯌꯥꯎꯗ꯭ꯔꯦ ꯑꯩ ꯆꯥꯛꯈꯨꯝ ꯆꯪꯕꯁꯨ ꯅꯨꯡꯉꯥꯏꯇ꯭ꯔꯦ ꯁꯦ ꯅꯅꯥꯎꯒꯤ 이싱 ꯒ꯭ꯂꯥꯁ ꯑꯃꯇ ꯄꯨꯔꯛꯎꯁꯦ Tamo. Tamo. ꯀꯩꯗꯧꯔꯒꯦ ꯅꯪꯕꯣ Tamo. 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 Tamo kayo to isibu Tamo. Tamo si Hagulo si. Tamo. Karino, ay natawri ba si Bo? Taigino, ay naanganga sida. Asugyan na yung tibiri ba si? Ay se, ontong na supat kredit ako. Hey, sir. Ay bo magdading hagpiyo. Ay pum na magsoy kre. Ay matunga mo ka na tao jeroye. Ay yam na lale. Hey, sure. Ay bo magdading hagpiyo. Ay bo magdading hagpiyo, sir. 타블레 이싱도 필요 있다케 Tamo, sidi na naugi hitak chana bani. Ay tamogi ama mo kanbirake. 나나오기 오이나나 깔루로 시디 아이 타게 ꯅꯪꯗꯤ ꯅꯄꯨꯔꯣꯏꯕ ꯑꯩꯕꯨꯁꯨ ꯍꯥꯠꯀꯦ ꯈꯜꯂꯕ ꯅꯪ ꯑꯩ ꯅꯪꯅ ꯇꯧꯕ ꯀꯔꯤꯒꯤ ꯈꯪꯂꯣꯏ ꯍꯥ ꯁꯤ ꯀꯩꯅꯣꯁꯦ ꯁꯤ ꯀꯩꯅꯣꯁꯦ ꯍꯥ ꯀꯩꯅꯣꯁꯦ Tamo, ay ꯃꯁꯤ ꯃꯆꯤꯟꯁꯤ ꯈꯨꯝꯃꯤꯅꯦ ꯅꯪꯅ ꯑꯩꯒꯤ ꯏꯅꯥꯎꯄꯥꯕꯨ ꯁ꯭ꯂꯣ ꯄꯣꯏꯖꯟ ꯄꯤꯖꯗꯨꯅ ꯍꯥꯠꯅꯕ ꯇꯧꯔꯤꯁꯤ ꯀꯩꯒꯤꯅꯣ ꯍꯥ ꯅꯪꯁꯤꯕꯨ ꯀꯔꯝꯕ ꯃꯤꯅꯣ ꯅꯪꯁꯤꯕꯨ ꯁꯥꯔꯣ ꯅꯪꯒꯤ ꯅꯆꯤꯟꯅꯥꯎ ꯂꯩꯇꯕ꯭ꯔꯥ ꯍꯥ ꯅꯪꯁꯤꯕꯨ ꯀꯔꯤꯅ ꯑꯣꯜꯂꯛꯄꯅꯣ ꯅꯪꯒꯤꯁꯨ ꯅꯆꯤꯟꯅꯥꯎ ꯂꯩꯔꯤꯗꯨꯗ ꯑꯩꯅ ꯇꯧꯔꯗꯤ ꯅꯪ ꯅꯨꯡꯉꯥꯏꯒꯗ꯭ꯔꯣ ꯅꯪꯁꯦ ꯅꯤꯡꯉꯣꯜꯅꯤꯀꯣ ꯑꯗꯨꯒ ꯅꯤꯡꯉꯣꯜ ꯑꯃꯅ ꯅꯤꯡꯉꯣꯜ ꯑꯃꯒꯤ ꯑꯋꯥꯕ ꯈꯪꯗꯕ ꯅꯪꯁꯨ ꯃꯊꯪꯒꯤ ꯃꯄꯣꯛꯇꯗꯤ ꯑꯩꯈꯣꯏꯒꯤ ꯏꯆꯤꯟꯅꯥꯎ ꯑꯣꯜꯂꯤꯕꯁꯤꯗꯒꯤ ꯁꯔꯨꯛ ꯆꯥꯝꯃ ꯍꯦꯟꯅ ꯑꯆꯨꯝꯅ ꯐꯪꯕꯣꯏꯀꯣ ꯅꯪ Tamo, ay nahajaribase. Amok na tabiyo. Ay pong namagto. Kantaw na ba na gini? Ano mo? Ay hawjik di. Kapataba po namag kantare tamo. Tamo na. Ising nga si tagyabada. Ay nakaisuhajaribase. Ising si karisuyaw diye tamo. Ay nahajaribase. Asing ba ni tamo? Ay bu tazabiyo tamo. ꯍꯧꯖꯤꯛ ꯐꯥꯎꯕ ꯅꯪ ꯑꯣꯏꯗꯕ ꯉꯥꯡꯉꯤ ꯐꯔꯦ ꯅꯪ ꯅꯁꯥꯅ ꯈꯪꯅꯅ ꯅꯄꯥꯝꯗ ꯆꯠꯈꯣ ꯅꯪꯕꯨ ꯑꯩꯅ ꯄꯨꯂꯤꯁꯇ ꯇꯥꯛꯑꯒ ꯀ꯭ꯔꯥꯏꯝ ꯑꯆꯧꯕ ꯀꯌꯥ ꯄꯥꯟꯁꯤꯜꯂꯒ ꯀꯦꯁ ꯇꯧꯕ ꯌꯥꯏ ꯑꯗꯨꯕꯨ ꯑꯩꯗꯤ ꯅꯪꯒꯨꯝꯕ ꯅꯠꯇꯦ ꯅꯁꯥꯅ ꯈꯪꯅ ꯆꯠꯈꯣ ꯆꯠꯂꯣ Tamo, ay
ꯑꯩꯕꯨ ꯇꯥꯃꯣꯅ ꯊꯥꯖꯕꯤꯗ꯭ꯔꯤꯕꯗꯣ ꯑꯩꯁꯨ ꯈꯪꯉꯦ ꯍꯣꯏ ꯑꯩ ꯆꯠꯈꯤꯒꯦ ꯃꯐꯝ ꯑꯁꯤꯗꯒꯤ ꯑꯗꯨꯕꯨ ꯑꯩꯅ ꯆꯠꯇ꯭ꯔꯤꯉꯩꯁꯤꯒꯤ ꯃꯃꯥꯡꯗ ꯑꯩꯈꯣꯏ ꯏꯕꯨꯡꯉꯣꯗ ꯃꯇꯩ ꯃꯥꯏ ꯌꯥꯝꯅ ꯂꯥꯜꯂꯦ ꯑꯃꯨꯛꯇꯗꯤ ꯍꯥꯏꯖꯔꯝꯒꯦ ꯇꯥꯃꯣ ꯇꯥꯃꯣ ꯑꯩꯅ ꯍꯥꯏꯔꯤꯕꯁꯦ ꯑꯃꯨꯛꯇꯗꯤ ꯌꯥꯕꯤꯌꯨ ꯇꯥꯃꯣ ꯅꯠꯇ꯭ꯔꯕꯗꯤ ꯃꯄꯣꯛꯁꯤꯃꯒꯤ ꯑꯩ ꯅꯤꯡꯉꯝꯗꯅ ꯂꯦꯜꯂꯅꯤꯌꯦ ꯇꯥꯃꯣ Taimagi ibungo, Taimana nangonda soikiba mayamdo. Nang itaimabu ngakpiyo. Ay inaubu nusidabasu nate. Itaimagi, pangba wakalsina. Inaubu nusiyan kita ba ne? Ay bungakpiyo ko. Ay yamna lankre. Itaimabu amukta ngakpiyo. Itaimana kaurisi kemta komaroidro. Se komo. Itaimana kaurisi nang kemta komaroidro. Se komo. Emma. Nana! Nami bawo siya, Nana! Sen! Nami bawo siya, Nana! Sen! Ibungo! Itaimagi ibungo! Siyaw ko lang! Nana! Itaimay Sen! ang Hagulo siya! Nana! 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 No! Ayam na lan, Chris! Nana! Magpaparang doon sa labang, Nana! Nang itay Nang mo kanina ang dito piram na mo! Nana! Nang chat kino! Nang ibong ang piram na chat kino! Siyaw galo! Ay lale! ꯑꯩꯅ ꯈꯨꯗꯣꯜꯄꯣꯠꯁꯦ ꯅꯪꯒꯤ ꯅꯐꯝꯗ ꯄꯤꯌꯣꯅ ꯄꯤꯔꯝꯕꯅꯦ ꯁꯦ ꯅꯪꯒꯤ ꯅꯐꯝꯗ ꯁꯤꯟꯅꯧꯅ ꯄꯤꯔꯝꯕꯅꯦ 이선기 님과 풍문바디 난기 따야 능함들의 아도부세 난기 따야의 아로이부 쿠도니 난기 나팜다 부시수 번능아야 타다 파모 오이고 해 가도고기 카피노 갑칸노 난기 따야의 와서 키보던 가오로보 난기 미끼비 아한데 야로야라가 능아야 그나 이선 nangi tayo na nang mapangkuding da siya na sarag ako